ꯃꯌꯥꯝꯕꯨ ꯊꯣꯏꯕꯤ ꯀꯩꯁꯥꯝꯅ ꯑꯃꯨꯛꯀ ꯍꯟꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯃꯥꯏꯕꯤꯒꯤ ꯂꯩꯐꯥꯎ ꯑꯃ ꯇꯥꯔꯨꯕꯗꯒꯤ ꯑꯋꯥꯕ ꯇꯥꯈꯤꯕ ꯅꯤꯡꯊꯧ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯊꯥꯏꯅ ꯃꯃꯥꯡꯉꯩꯗ ꯂꯩꯋꯥ ꯇꯤꯟꯋꯥꯗ ꯌꯥꯝꯅ ꯊꯥꯖꯕ ꯅꯤꯡꯊꯧ ꯑꯃ ꯂꯩꯔꯝꯃꯤ꯫ ꯅꯤꯡꯊꯧꯒꯤ ꯀꯣꯅꯨꯡꯗ ꯂꯩꯋꯥ ꯇꯤꯟꯋꯥ ꯌꯥꯝꯅ ꯍꯩꯕꯤ ꯑꯃꯥꯏꯕꯤ ꯑꯃꯁꯨ ꯂꯩꯔꯝꯃꯤ꯫ ꯑꯃꯥꯏꯕꯤ ꯇꯃꯨꯅꯕꯨ ꯍꯥꯏꯈ꯭ꯔꯕꯗꯤ ꯅꯤꯡꯊꯧ ꯄꯨꯊꯤꯕ ꯃꯗꯨꯒꯤ ꯋꯥꯗꯨꯗꯅꯤ ꯃꯍꯥꯛꯅ ꯊꯥꯖꯔꯤꯕ, ꯑꯇꯣꯞꯄ ꯑꯃꯠꯇꯅ ꯍꯥꯏꯕ ꯃꯅꯥꯗ ꯍꯥꯞꯂꯝꯗꯦ꯫ ꯅꯣꯡꯃ ꯑꯃꯥꯏꯕꯤ ꯇꯃꯨꯅ ꯂꯥꯏꯃꯤꯠ ꯊꯥꯜꯂꯒ ꯌꯦꯡꯕꯗ ꯅꯤꯡꯊꯧ ꯄꯨꯊꯤꯕꯒꯤ ꯃꯀꯣꯛ ꯂꯨꯔꯦꯟꯗꯨ ꯐꯝꯅꯥꯏꯄꯨꯔꯦꯜ ꯆꯥꯎꯊꯣꯏꯒꯤ ꯃꯄꯥꯔꯤ ꯂꯣꯏꯇꯣꯡꯕꯅ ꯀꯛꯂꯝꯃꯤ꯫ ꯑꯃꯥꯏꯕꯤ ꯇꯃꯨ ꯃꯍꯥꯛꯅ ꯎꯔꯤꯕ ꯄꯨꯝꯕ ꯂꯩꯐꯥꯎ ꯑꯣꯏꯅ ꯐꯥꯎꯔꯝꯃꯤ꯫ ꯂꯩꯐꯥꯎ ꯑꯗꯨꯗ ꯑꯁꯨꯝꯅꯁꯨ ꯍꯥꯏꯔꯝꯃꯤ: ꯅꯤꯡꯊꯧ ꯐꯝꯕꯥꯜ ꯇꯥꯔꯅꯤ, ꯅꯤꯡꯊꯧꯒꯤ ꯁꯥꯒꯩ ꯅꯠꯇꯕꯅ ꯅꯤꯡꯊꯧ ꯐꯝꯕꯥꯜ ꯇꯣꯡꯂꯅꯤ꯫ ꯃꯗꯨ ꯇꯥꯔꯨꯕꯗꯒꯤ ꯅꯤꯡꯊꯧ ꯄꯨꯊꯤꯕꯗꯤ ꯍꯨꯃꯥꯡ ꯀꯥꯡꯂꯝꯃꯤ꯫ ꯄꯨꯊꯤꯕ ꯑꯋꯥ ꯄꯣꯠꯂꯨꯝ ꯄꯨꯔꯝꯃꯤ꯫ ꯃꯅꯥꯏ ꯑꯃ ꯊꯥꯗꯨꯅ ꯑꯃꯥꯏꯕꯤ ꯇꯃꯨꯕꯨ ꯀꯧꯔꯨꯆꯣ ꯍꯥꯏꯅ ꯍꯥꯏꯔꯝꯃꯤ꯫ ꯇꯃꯨ ꯈꯣꯡꯂꯩ ꯊꯨꯅ ꯂꯥꯛꯇꯨꯅ, ꯏꯅꯤꯡꯊꯧ, ꯅꯅꯥꯏ ꯅꯕꯣꯛꯄꯨ ꯀꯧꯕꯤꯕꯕꯨ ꯀꯔꯤ ꯇꯥꯟꯅꯒꯗꯕ ꯂꯩꯕꯒꯦ? ꯄꯨꯊꯤꯕ ꯃꯅꯥꯏ ꯃꯁꯦꯟ ꯃꯌꯥꯝꯗꯨ ꯑꯃꯥꯏꯕꯤ ꯇꯃꯨꯒ ꯑꯔꯨꯕ ꯋꯥ ꯁꯥꯟꯅꯒꯦ ꯃꯈꯣꯏ ꯊꯣꯛꯈ꯭ꯔꯣ ꯍꯥꯏꯅ ꯍꯥꯏꯔꯝꯃꯤ꯫ ꯂꯥꯟꯃꯤꯁꯤꯡꯗꯨꯁꯨ ꯃꯀꯣꯛ ꯅꯣꯜꯂꯝꯂꯒ ꯊꯣꯛꯈꯤꯔꯝꯃꯤ꯫ ꯀꯅꯥꯃꯠꯇ ꯂꯩꯇ꯭ꯔꯦ ꯈꯪꯂꯕ ꯃꯇꯝꯗ ꯅꯤꯡꯊꯧ ꯄꯨꯊꯤꯕ ꯑꯃꯥꯏꯕꯤ ꯇꯃꯨꯒꯤ ꯃꯅꯥꯛꯇ ꯐꯝꯂꯒ, ꯑꯕꯣꯛꯅ ꯐꯥꯎꯈꯤꯕ ꯂꯩꯐꯥꯎ ꯑꯗꯨꯒꯤ ꯃꯇꯨꯡ ꯏꯟꯅ ꯑꯩꯕꯨꯁꯨ ꯐꯝꯅꯥꯏꯄꯨꯔꯦꯜ ꯆꯥꯎꯊꯣꯏꯒꯤ ꯃꯄꯥꯔꯤ ꯂꯣꯏꯇꯣꯡꯕꯅ ꯑꯩꯒꯤ ꯂꯨꯔꯦꯜ ꯀꯛꯂꯅꯤ꯫ ꯑꯗꯨꯗꯁꯨ ꯅꯠꯇꯅ ꯏꯄꯥ ꯏꯄꯨ ꯍꯥꯛꯇꯛꯇꯒꯤ ꯅꯤꯡꯊꯧ ꯑꯣꯏꯗꯨꯅ ꯂꯥꯛꯂꯤꯕ ꯑꯩꯈꯣꯏꯒꯤ ꯆꯥꯗꯥ ꯅꯧꯗꯥꯅꯤ꯫ ꯃꯁꯤ ꯄꯨꯝꯕꯁꯦ ꯀꯟꯅꯅꯕ ꯑꯕꯣꯛꯅ ꯎꯄꯥꯏ ꯑꯃꯠꯇ ꯇꯧꯕꯤꯌꯨ, ꯅꯠꯇ꯭ꯔꯕꯗꯤ ꯑꯩꯍꯥꯛꯅ ꯋꯥꯅ ꯁꯦꯝꯒꯠꯂꯤꯕ ꯂꯩꯕꯥꯛ ꯑꯁꯦ ꯃꯤꯒꯤ ꯃꯈꯨꯠꯇ ꯇꯥꯈꯤꯕ ꯇꯥꯔꯦ꯫ ꯑꯃꯥꯏꯕꯤ ꯇꯃꯨ ꯇꯨꯃꯤꯟꯅ ꯉꯥꯏꯍꯥꯛ ꯂꯩ꯫ ꯑꯃꯥꯏꯕꯤ ꯇꯃꯨ ꯇꯁꯦꯡꯅ ꯃꯍꯥꯛꯅ ꯈꯪꯏ ꯇꯨꯡꯗ ꯂꯥꯛꯀꯗꯧꯔꯤꯕ ꯂꯤꯛꯂꯝ ꯑꯁꯤ ꯇꯥꯏꯕꯪ ꯃꯤꯅ ꯁꯦꯝꯗꯣꯛꯄ ꯉꯝꯂꯣꯏ ꯍꯥꯏꯕ꯫ ꯑꯗꯨꯕꯨ ꯅꯤꯡꯊꯧꯒꯤ ꯃꯇꯦꯡꯁꯨ ꯄꯥꯡꯗꯕ ꯌꯥꯗꯕ ꯑꯣꯏꯔꯝꯃꯤ꯫ ꯃꯔꯝꯗꯤ ꯃꯈꯣꯏꯒꯤ ꯃꯄꯥ ꯃꯄꯨ ꯍꯥꯛꯇꯛꯇꯒꯤ ꯃꯈꯣꯏꯒꯤ ꯆꯥꯗꯥ ꯅꯧꯗꯥꯅ ꯅꯤꯡꯊꯧꯒꯤ ꯊꯋꯥꯏ ꯈꯨꯗꯤꯡ ꯃꯇꯦꯡ ꯄꯥꯡꯒꯅꯤ, ꯅꯤꯡꯊꯧꯒꯤ ꯌꯥꯊꯪ ꯏꯟꯒꯅꯤ ꯍꯥꯏꯅ ꯋꯥꯁꯛꯇꯨꯅ ꯂꯥꯛꯄꯅꯤ꯫ ꯑꯗꯨꯅ ꯉꯥꯏꯍꯥꯛ ꯈꯜꯂꯕ ꯇꯨꯡꯗ ꯑꯃꯥꯏꯕꯤ ꯇꯃꯨꯅ ꯑꯁꯨꯝꯅ ꯍꯥꯏꯔꯛꯏ: ꯏꯅꯤꯡꯊꯧ, ꯂꯝꯕꯤ ꯑꯃꯗꯤ ꯂꯩ꯫ ꯅꯤꯡꯊꯧ ꯄꯨꯊꯤꯕ ꯈꯪꯅꯤꯡꯅ ꯍꯪꯂꯛꯂꯝꯃꯤ꯫ ꯀꯔꯤ ꯂꯝꯕꯤꯅꯣ? ꯑꯃꯥꯏꯕꯤ ꯇꯃꯨ ꯇꯞꯅ, ꯂꯣꯏꯇꯣꯡꯕꯕꯨ ꯍꯥꯠꯂꯕꯗꯤ ꯂꯩꯐꯥꯎ ꯑꯗꯣ ꯑꯔꯥꯟꯕ ꯑꯣꯏꯔꯅꯤ꯫ ꯅꯤꯡꯊꯧ ꯄꯨꯊꯤꯕ ꯋꯥꯈꯜ ꯉꯥꯏꯍꯥꯛ ꯇꯧꯔꯒ, ꯂꯣꯏꯇꯣꯡꯕꯕꯨ ꯍꯥꯠꯄ? ꯃꯗꯨꯅ ꯐꯔꯅꯤ꯫ ꯑꯩ ꯐꯝꯅꯥꯏꯄꯨꯔꯦꯜ ꯆꯥꯎꯊꯣꯏꯗ ꯃꯆꯥꯕꯨ ꯁꯤꯟꯅꯧ ꯍꯥꯏꯕ ꯌꯥꯕ꯭ꯔꯥ ꯍꯥꯟꯅ ꯌꯦꯡꯂꯒꯦ꯫ ꯑꯃꯥꯏꯕꯤ ꯇꯃꯨꯁꯨ ꯈꯟꯅꯕ ꯌꯥꯕ ꯋꯥ ꯈꯔ ꯈꯟꯅꯔꯒ ꯍꯟꯈꯤꯔꯝꯃꯤ꯫ ꯅꯤꯡꯊꯧ ꯄꯨꯊꯤꯕꯅ ꯐꯝꯅꯥꯏꯄꯨꯔꯦꯜ ꯆꯥꯎꯊꯣꯏꯕꯕꯨ ꯀꯣꯅꯨꯡꯗ ꯀꯧꯈꯠꯂꯝꯃꯤ꯫ ꯑꯗꯨꯒ ꯂꯩꯐꯥꯎ ꯑꯗꯨꯒꯤ ꯃꯔꯝꯗ ꯍꯥꯏꯔꯝꯃꯤ꯫ ꯅꯤꯡꯊꯧꯅ ꯍꯥꯏꯔꯛꯂꯤꯕ ꯋꯥꯗꯨ ꯇꯥꯕꯗ ꯆꯥꯎꯊꯣꯏ ꯃꯁꯥ ꯄꯨꯝꯕ ꯆꯦꯡꯈꯩꯕꯒꯨꯝ ꯅꯤꯛꯂꯝꯃꯤ꯫ ꯃꯍꯥꯛꯄꯨ ꯅꯤꯡꯊꯧꯅ ꯀꯧꯈꯠꯂꯤꯕꯁꯤ ꯆꯝꯅ ꯀꯧꯈꯠꯄ ꯅꯠꯇꯦ ꯍꯥꯏꯅ ꯈꯜꯂꯝꯃꯤ꯫ ꯈꯜꯂꯤꯕꯗꯨꯁꯨ ꯑꯆꯨꯝꯕꯅꯤ꯫ ꯅꯤꯡꯊꯧꯅ ꯇꯞꯅ, ꯆꯥꯎꯊꯣꯏ, ꯅꯍꯥꯛꯁꯨ ꯈꯪꯂꯤꯕꯗꯨꯅꯤ, ꯉꯁꯤ ꯐꯥꯎꯕꯗ ꯑꯃꯥꯏꯕꯤ ꯑꯕꯣꯛ ꯇꯃꯨꯅ ꯐꯥꯎꯈꯤꯕ ꯂꯩꯐꯥꯎ ꯑꯃꯠꯇ ꯆꯨꯝꯗꯅ ꯇꯣꯛꯇꯦ꯫ ꯂꯩꯕꯥꯛ ꯑꯁꯤ ꯈꯜꯂꯒ ꯅꯆꯥꯅꯨꯄꯥ ꯂꯣꯏꯇꯣꯡꯕꯕꯨ ꯏꯄꯝꯗ ꯁꯤꯟꯅꯧ, ꯃꯗꯨꯅ ꯄꯨꯝꯅꯃꯛꯀꯤ ꯌꯥꯏꯐꯕ ꯑꯣꯏꯒꯅꯤ꯫ ꯆꯥꯎꯊꯣꯏ ꯅꯤꯡꯊꯧꯅ ꯍꯥꯏꯔꯛꯂꯤꯕ ꯋꯥꯗꯨ ꯇꯥꯕꯗ ꯀꯔꯤ ꯈꯨꯝꯁꯤꯒꯦ ꯍꯥꯏꯕ ꯈꯪꯗ꯭ꯔꯦ꯫ ꯀꯔꯝꯕ ꯃꯄꯥꯅꯕꯨ ꯃꯆꯥꯗꯨ ꯍꯥꯠꯂꯒꯦ ꯍꯥꯏꯕꯗ ꯍꯔꯥꯎꯅ ꯌꯥꯔꯛꯀꯅꯤ? ꯇꯁꯦꯡꯅ ꯅꯤꯡꯊꯧ ꯄꯨꯊꯤꯕ ꯃꯍꯥꯛꯀꯤ ꯅꯤꯡꯊꯧ ꯈꯨꯕꯝꯒꯤ ꯋꯥꯈꯜꯗ ꯑꯇꯣꯞꯄꯒꯤ ꯑꯃꯠꯇ ꯈꯟꯈꯤꯗ꯭ꯔꯦ꯫ ꯆꯥꯎꯊꯣꯏ ꯎꯄꯥꯏ ꯂꯩꯇ, ꯃꯇꯝ ꯈꯔ ꯄꯤꯕꯤꯌꯨ, ꯌꯨꯝꯗ ꯏꯃꯨꯡ ꯃꯅꯨꯡꯒ ꯈꯟꯅꯈꯤꯒꯦ, ꯑꯁꯨꯝꯅ ꯈꯨꯝꯂꯝꯃꯤ꯫ ꯅꯤꯡꯊꯧ ꯄꯨꯊꯤꯕꯁꯨ ꯍꯣꯏ ꯍꯥꯏꯅ ꯌꯥꯅꯔꯝꯃꯤ꯫ ꯑꯗꯨꯕꯨ ꯆꯥꯎꯊꯣꯏꯗ ꯃꯤꯅꯝꯕ ꯊꯕꯛꯇꯤ ꯇꯧꯒꯦ ꯍꯥꯏꯅ ꯈꯟꯒꯅꯨ ꯍꯥꯏꯔꯝꯃꯤ꯫ ꯆꯥꯎꯊꯣꯏ ꯃꯌꯨꯝ ꯌꯧꯔꯛꯂꯕꯗ ꯃꯥꯒꯤ ꯅꯨꯄꯤꯗ ꯅꯤꯡꯊꯧꯅ ꯍꯥꯏꯔꯛꯄ ꯄꯨꯝꯕ ꯇꯝꯂꯝꯃꯤ꯫ ꯆꯥꯎꯊꯣꯏꯒꯤ ꯅꯨꯄꯤꯗꯨ ꯉꯛꯄꯅ ꯈꯝ ꯊꯦꯡꯈ꯭ꯔꯦ꯫ ꯆꯥꯎꯊꯣꯏꯒꯤ ꯅꯨꯄꯤ ꯑꯁꯪꯕꯤꯅ ꯄꯦꯟꯗꯅ, ꯀꯔꯤꯅꯣ, ꯑꯩꯈꯣꯏꯒꯤ ꯂꯩꯕꯥꯛꯀꯤ ꯅꯤꯡꯊꯧꯁꯤꯕꯨ ꯉꯥꯎꯔꯕ ꯆꯥꯠꯂ? ꯅꯧꯔꯤꯕ ꯑꯉꯥꯡ ꯑꯁꯤꯕꯨ ꯃꯍꯥꯛꯄꯨ ꯍꯥꯠꯀꯅꯤ, ꯑꯗꯨꯒ ꯅꯤꯡꯊꯧ ꯈꯨꯕꯝ ꯃꯨꯟꯒꯅꯤ ꯍꯥꯏꯗꯨꯅꯕꯨ ꯍꯦꯛꯇ ꯍꯥꯠꯀꯅꯤ ꯍꯥꯏꯕꯁꯤꯕꯨ? ꯆꯥꯎꯊꯣꯏ ꯃꯍꯥꯛꯀꯤ ꯅꯨꯄꯤꯗ ꯑꯣꯟꯁꯤꯜꯂꯒ, ꯅꯨꯄꯤ, ꯍꯧꯖꯤꯛ ꯉꯥꯡꯗꯅ ꯂꯩꯕꯒꯤ ꯃꯇꯝ ꯅꯠꯇꯦ, ꯏꯆꯥ ꯂꯣꯏꯇꯣꯡꯕꯨ ꯄꯨꯔꯒ ꯃꯐꯝ ꯑꯃꯗ ꯆꯠꯈ꯭ꯔꯁꯤ꯫ ꯑꯁꯤ ꯍꯥꯏꯗꯨꯅ ꯆꯥꯎꯊꯣꯏꯅ ꯃꯆꯥ ꯂꯣꯏꯇꯣꯡꯕꯨ ꯄꯣꯈꯠꯂꯒ ꯃꯐꯝꯗꯨ ꯊꯥꯗꯣꯛꯅꯕ ꯇꯧꯋꯤ꯫ ꯑꯗꯨꯕꯨ ꯃꯗꯨ ꯑꯔꯦꯝꯕ ꯇꯥꯔꯦ꯫ ꯆꯥꯎꯊꯣꯏꯒꯤ ꯌꯨꯝꯒꯤ ꯑꯀꯣꯏꯕꯗꯨ ꯅꯤꯡꯊꯧ ꯃꯅꯥꯏ ꯃꯁꯦꯟ ꯂꯥꯟꯃꯤ ꯃꯌꯥꯝꯅ ꯄꯨꯡꯀꯣꯏ ꯀꯣꯏꯁꯤꯜꯂꯝꯃꯤ꯫ ꯆꯥꯎꯊꯣꯏ ꯃꯇꯩ ꯃꯅꯥꯎꯗꯨ ꯃꯆꯥꯕꯨ ꯀꯣꯟꯖꯔꯒ ꯄꯦꯟꯅ ꯀꯞꯆꯔꯝꯃꯤ꯫ ꯑꯉꯥꯡ ꯑꯣꯏꯔꯤꯕ ꯂꯣꯏꯇꯣꯡꯕꯗꯤ ꯃꯃꯥ ꯃꯄꯥꯅ ꯀꯞꯂꯤꯕꯗꯨ ꯀꯔꯤꯒꯤꯅꯣ ꯈꯪꯖꯗꯦ꯫ ꯑꯗꯨꯕꯨ ꯃꯃꯥꯒꯤ ꯃꯄꯤꯗꯨ ꯇꯩꯊꯣꯛꯇꯨꯅ, ꯏꯃꯥ, ꯀꯔꯤꯒꯤ ꯀꯞꯄꯤꯅꯣ? ꯇꯣꯛꯑꯁꯤ, ꯏꯃꯥꯒꯤꯗꯤ ꯅꯆꯥ ꯂꯩꯔꯤꯕꯁꯤꯗꯤ꯫ ꯂꯣꯏꯇꯣꯡꯕꯒꯤ ꯋꯥꯗꯨꯅ ꯍꯦꯟꯅ ꯃꯃꯥꯗꯨ ꯀꯞꯂꯛꯂꯦ꯫ ꯄꯤꯛꯂꯤ ꯃꯆꯥꯕꯨ ꯃꯊꯥꯗꯒꯤ ꯃꯨꯜꯂꯅꯤ ꯈꯜꯂꯨꯕꯗ ꯑꯁꯪꯕꯤ ꯄꯦꯟꯗꯕꯅ ꯄꯤꯛ ꯊꯜꯂꯦ꯫ ꯆꯥꯎꯊꯣꯏꯒꯤ ꯃꯄꯥꯕꯨꯡ ꯑꯃꯗꯤ ꯃꯃꯥ ꯏꯕꯦꯝꯃ
ꯑꯃꯁꯨꯡ ꯏꯃꯨꯡ ꯑꯗꯨ ꯂꯩꯔꯤꯕ ꯃꯤꯁꯤꯡ ꯂꯣꯏꯇꯣꯡꯕꯒꯤ ꯄꯥꯎꯗꯨ ꯇꯥꯕꯗ ꯄꯪꯀꯞꯇ ꯀꯞꯅꯔꯝꯃꯤ꯫ ꯅꯧꯔꯤꯕ ꯑꯉꯥꯡ ꯑꯗꯨ ꯑꯁꯤꯕꯒꯤ ꯈꯦꯠꯇ ꯇꯥꯔꯅꯤ ꯈꯜꯂꯨꯕꯗ ꯃꯈꯣꯏ ꯑꯉꯥꯡ ꯑꯗꯨꯕꯨ ꯀꯟꯕꯁꯨ ꯉꯝꯗ ꯏꯃꯨꯡꯗꯨ ꯃꯤꯀꯞ ꯃꯤꯔꯥꯈꯣꯜꯇꯅ ꯄꯨꯝꯅꯤꯟ ꯅꯤꯜꯂꯝꯃꯤ꯫ ꯅꯨꯃꯤꯠꯇꯨꯃꯗꯤ ꯏꯃꯨꯡꯒꯤ ꯃꯤ ꯑꯃꯠꯇ ꯃꯌꯥꯗ ꯀꯔꯤꯒꯨꯝꯕ ꯑꯃꯠꯇ ꯇꯥꯔꯝꯗꯦ꯫ ꯀꯞꯄ ꯌꯥꯕ ꯀꯞꯅꯔꯒ ꯇꯨꯃꯤꯟ ꯃꯪꯗꯨꯅ ꯂꯩꯅꯔꯝꯃꯤ꯫ ꯃꯇꯝꯁꯤꯗ ꯁꯦꯝꯕꯤꯕ ꯃꯄꯨꯅ ꯂꯣꯏꯇꯣꯡꯕꯒꯤ ꯊꯋꯥꯏ ꯀꯜꯂꯒꯦ ꯃꯇꯥꯒꯨꯝ ꯆꯥꯎꯊꯣꯏꯒꯤ ꯃꯔꯨꯞ ꯑꯃꯅ ꯂꯥꯟꯃꯤ ꯁꯥꯔꯒ ꯆꯥꯎꯊꯣꯏꯒꯤ ꯏꯃꯨꯡꯗ ꯆꯪꯂꯛꯂꯒ "ꯏꯇꯥꯎ, ꯑꯩꯅ ꯁꯧꯔꯥꯅꯤ꯫ ꯆꯥꯎꯊꯣꯏ ꯁꯧꯔꯥ ꯎꯕꯗ ꯏꯉꯛ-ꯉꯛꯅ ꯏꯇꯥꯎꯅ ꯑꯩꯒꯤ ꯃꯇꯦꯡ ꯑꯃꯇ ꯄꯥꯡꯕꯤꯌꯨ꯫ ꯑꯩꯒꯤ ꯏꯆꯥ ꯂꯣꯏꯇꯣꯡꯕꯕꯨ ꯃꯐꯝꯁꯤꯗ ꯊꯥꯗꯣꯛꯇꯨꯅ ꯄꯨꯔꯒ ꯑꯝꯇ ꯆꯠꯈ꯭ꯔꯣ꯫ ꯃꯁꯤꯃꯗꯤ ꯑꯃꯨꯛꯇ ꯃꯇꯦꯡ ꯄꯥꯡꯕꯤꯌꯨ ꯏꯇꯥꯎ." ꯑꯁꯨꯝ ꯇꯧꯅ ꯁꯧꯔꯥꯅ ꯂꯣꯏꯇꯣꯡꯕꯕꯨ ꯃꯤꯔꯛ ꯅꯥꯔꯛ ꯌꯦꯡꯂꯒ ꯑꯁꯦꯡꯕ ꯇꯥꯟꯖꯥꯗ ꯄꯨꯗꯨꯅ ꯆꯠꯈꯤꯔꯝꯃꯤ꯫ ꯏꯀꯨꯏ ꯀꯨꯏꯗꯅ ꯅꯤꯡꯊꯧ ꯄꯨꯊꯤꯕꯅ ꯂꯣꯏꯇꯣꯡꯕꯕꯨ ꯀꯣꯅꯨꯡꯗ ꯄꯨꯔꯛꯅꯕ ꯌꯥꯊꯪ ꯄꯤꯔꯝꯃꯤ꯫ ꯂꯣꯏꯇꯣꯡꯕ ꯂꯩꯔꯝꯗꯕꯒꯤ ꯄꯥꯎ ꯐꯪꯕꯗ ꯅꯤꯡꯊꯧ ꯄꯨꯊꯤꯕꯅ ꯃꯅꯥꯏ ꯃꯁꯦꯟ ꯂꯥꯟꯃꯤ ꯃꯌꯥꯝ ꯊꯥꯗꯨꯅ ꯂꯩꯕꯥꯛ ꯁꯤꯟꯕ ꯊꯨꯡꯅ ꯊꯤꯍꯜꯂꯝꯃꯤ꯫ ꯑꯁꯣꯝꯅ ꯁꯧꯔꯥꯅ ꯂꯣꯏꯇꯣꯡꯕꯕꯨ ꯀꯣꯅꯨꯡꯗꯒꯤ ꯂꯥꯞꯅ ꯂꯩꯕ ꯈꯨꯜ ꯑꯃꯗ ꯄꯨꯔꯒ ꯂꯥꯛꯂꯝꯃꯤ꯫ ꯂꯝꯕꯤꯗ ꯅꯤꯡꯊꯧ ꯄꯨꯊꯤꯕꯒꯤ ꯂꯥꯟꯃꯤ ꯃꯌꯥꯝꯅ ꯊꯠꯇꯨꯅ ꯂꯩꯔꯝꯃꯤ꯫ ꯁꯧꯔꯥ ꯂꯣꯏꯇꯣꯡꯕꯕꯨ ꯄꯝꯂꯒ ꯃꯣꯡꯁꯣꯡ ꯑꯃꯗ ꯆꯪꯁꯤꯜꯂꯒ ꯂꯩꯔꯝꯃꯤ꯫ ꯁꯧꯔꯥ ꯀꯔꯤ ꯇꯧꯁꯤꯒꯦ ꯍꯥꯏꯅ ꯇꯨꯃꯤꯟꯅ ꯈꯟꯕ ꯌꯥꯕ ꯈꯜꯂꯕ ꯇꯨꯡꯗ ꯂꯣꯏꯇꯣꯡꯕꯗ ꯅꯨꯡꯁꯤꯅ ꯌꯦꯡꯂꯒ ꯑꯁꯨꯝꯅ ꯈꯜꯂꯤ꯫ ꯃꯍꯥꯛꯀꯤ ꯊꯋꯥꯏ ꯑꯁꯤ ꯃꯥꯡꯂꯕꯁꯨ ꯑꯉꯥꯡ ꯑꯁꯤꯕꯨꯗꯤ ꯀꯜꯂꯝꯂꯒꯦ ꯍꯥꯏꯅ ꯁꯧꯔꯥ ꯈꯣꯟꯖꯦꯜ ꯄꯤꯛꯅ ꯂꯣꯏꯇꯣꯡꯕꯗ ꯑꯣꯟꯁꯤꯜꯂꯒ "ꯂꯣꯏꯇꯣꯡꯕ, ꯅꯍꯥꯛ ꯑꯁꯤꯗ ꯂꯦꯡꯗꯅ ꯂꯩꯌꯨ꯫ ꯀꯀꯥꯒ ꯀꯦꯀꯨ ꯂꯣꯠꯄꯤ ꯁꯥꯟꯅꯁꯤ꯫ ꯀꯀꯥꯅ ꯌꯥꯔꯦ ꯍꯥꯏꯗ꯭ꯔꯤꯕ ꯃꯈꯩ ꯊꯣꯛꯂꯛꯄ ꯌꯥꯗꯦ." ꯑꯁꯤ ꯍꯥꯏꯔꯝꯂꯒ ꯁꯧꯔꯥ ꯅꯥꯀꯜ ꯑꯃꯔꯣꯝꯗ ꯆꯠꯈꯤ꯫ ꯅꯤꯡꯊꯧ ꯄꯨꯊꯤꯕꯒꯤ ꯂꯥꯟꯃꯤꯁꯤꯡꯅ ꯎꯅꯕ ꯍꯥꯏꯗꯨꯅ ꯁꯧꯔꯥꯅ ꯃꯍꯥꯛꯅ ꯆꯦꯜꯂꯤꯕ ꯂꯝꯕꯤꯗꯨꯗ ꯍꯧꯔꯤꯕ ꯅꯥꯄꯤꯁꯤꯡꯗꯨ ꯃꯈꯨꯠꯅ ꯍꯥꯏꯗꯠꯇꯨꯅ ꯃꯈꯣꯜ ꯊꯣꯛꯍꯜꯂꯤ꯫ ꯂꯥꯟꯃꯤꯁꯤꯡꯅ ꯇꯥꯔꯤꯕ ꯃꯈꯣꯜꯗꯨ ꯀꯔꯣꯝꯗꯅꯣ ꯍꯥꯏꯅ ꯌꯦꯡꯂꯛꯄꯗ ꯁꯧꯔꯥꯅ ꯆꯦꯜꯂꯤꯕꯗꯨ ꯎꯔꯝꯃꯤ꯫ ꯄꯟꯊꯗ ꯂꯥꯟꯃꯤꯁꯤꯡꯗꯨꯅ ꯁꯧꯔꯥꯕꯨ ꯐꯥꯔꯝꯃꯤ꯫ ꯂꯥꯟꯃꯤꯁꯤꯡꯗꯨꯅ ꯁꯧꯔꯥꯗ ꯂꯣꯏꯇꯣꯡꯕ ꯀꯗꯥꯏ ꯂꯩ ꯍꯥꯏꯅ ꯍꯪꯂꯝꯃꯤ꯫ ꯁꯧꯔꯥ ꯂꯥꯟꯃꯤꯁꯤꯡꯗꯨꯅ ꯍꯪꯂꯤꯕꯗꯨ ꯈꯨꯝꯕꯒꯤ ꯃꯍꯨꯠꯇ ꯂꯥꯟꯃꯤ ꯑꯃꯒꯤ ꯊꯥꯡ ꯃꯨꯜꯂꯒ ꯃꯊꯟꯇ ꯃꯉꯛꯇ ꯂꯦꯟꯁꯤꯜꯂꯒ ꯁꯤꯖꯔꯝꯃꯤ꯫ ꯂꯥꯟꯃꯤꯁꯤꯡꯗꯨ ꯄꯥꯈꯠꯅꯔꯝꯃꯤ꯫ ꯁꯧꯔꯥ ꯁꯤꯕꯒꯤ ꯄꯥꯈꯠꯅꯕ ꯅꯠꯇꯦ, ꯁꯧꯔꯥ ꯁꯤꯔꯕꯅꯤꯅ ꯂꯣꯏꯇꯣꯡꯕꯒꯤ ꯂꯩꯐꯝ ꯈꯪꯗ꯭ꯔꯦ꯫ ꯃꯈꯣꯏ ꯂꯣꯏꯇꯣꯡꯕ ꯊꯤꯕ ꯐꯪꯗ꯭ꯔꯕꯗꯤ ꯅꯤꯡꯊꯧꯅ ꯃꯈꯣꯏꯕꯨ ꯂꯦꯝꯅ ꯊꯥꯔꯣꯏ ꯑꯗꯨꯒꯤꯅꯤ꯫ ꯂꯥꯟꯃꯤꯁꯤꯡꯗꯨ ꯈꯟꯅꯕ ꯌꯥꯕ ꯈꯟꯅꯔꯕ ꯇꯨꯡꯗ ꯁꯧꯔꯥꯒ ꯂꯣꯏꯇꯣꯡꯕꯒ ꯄꯨꯟꯅ ꯍꯥꯠꯈ꯭ꯔꯦ ꯈꯨꯝꯂꯁꯤ ꯍꯥꯏꯅꯔꯝꯃꯤ꯫ ꯑꯀꯣꯏꯕꯗꯨ ꯂꯣꯏꯇꯣꯡꯕ ꯂꯩꯔꯝꯕ ꯌꯥꯏ ꯍꯥꯏꯗꯨꯅ ꯍꯥꯏꯐꯦꯠ ꯊꯤꯔꯝꯃꯤ, ꯑꯗꯨꯕꯨ ꯂꯩꯕ ꯎꯔꯝꯗꯦ꯫ ꯂꯥꯟꯃꯤꯁꯤꯡꯗꯨꯁꯨ ꯁꯧꯔꯥꯒꯤ ꯑꯁꯤꯕ ꯃꯁꯥꯗꯨ ꯂꯩꯕꯥꯛ ꯇꯛꯊꯣꯛꯂꯒ ꯐꯨꯝꯖꯤꯜꯂꯝꯃꯤ, ꯑꯗꯨꯒ ꯃꯐꯝꯗꯨ ꯊꯥꯗꯣꯛꯇꯨꯅ ꯆꯠꯈꯤꯔꯝꯃꯤ꯫ ꯂꯣꯏꯇꯣꯡꯕ ꯉꯁꯥꯏꯗꯒꯤ ꯇꯧꯔꯤꯕ ꯃꯌꯥꯝꯗꯨ ꯂꯣꯏꯅ ꯎꯔꯝꯃꯤ, ꯑꯗꯨꯕꯨ ꯀꯤꯗꯨꯅ ꯃꯆꯤꯟ ꯃꯆꯥꯗꯨ ꯃꯈꯨꯠ ꯃꯁꯥꯗꯨꯅ ꯃꯦꯜꯂꯒ ꯊꯛ ꯅꯤꯛꯂꯒ ꯇꯨꯃꯤꯟꯅ ꯇꯥꯁꯤꯜꯂꯒ ꯐꯝꯗꯨꯅ ꯂꯩꯔꯤ꯫ ꯂꯣꯏꯇꯣꯡꯕ ꯑꯍꯤꯡꯗꯨꯃ ꯎꯃꯪꯗꯨꯗ ꯑꯍꯤꯡ ꯂꯦꯜꯂꯝꯃꯤ꯫ ꯁꯧꯔꯥꯅ ꯂꯩꯌꯨ ꯍꯥꯏꯕ ꯃꯐꯝꯗꯨꯗꯒꯤ ꯃꯁꯤ ꯂꯦꯡꯂꯝꯗꯦ꯫ ꯃꯊꯪꯒ ꯑꯌꯨꯛꯇ ꯃꯆꯥ ꯌꯥꯎꯖꯗꯕ ꯃꯇꯩ ꯃꯅꯥꯎ ꯑꯅꯤꯈꯛꯅ ꯎꯃꯪꯗ ꯁꯤꯡ ꯆꯟꯕ ꯂꯥꯛꯄꯗ ꯑꯉꯥꯡ ꯑꯃꯅ ꯅꯤꯡꯉꯥꯏꯗꯅ ꯇꯨꯝꯂꯒ ꯂꯩꯕꯗꯨ ꯊꯦꯡꯅꯔꯝꯃꯤ꯫ ꯎꯃꯪꯗ ꯑꯉꯥꯡ ꯑꯃꯅ ꯇꯨꯝꯂꯒ ꯂꯩꯕꯗꯨ ꯎꯕꯗ ꯅꯨꯄꯥꯗꯨ ꯉꯛꯅ "ꯎꯃꯪꯁꯤꯗꯕꯨ ꯀꯔꯥꯏꯗꯒꯤ ꯑꯉꯥꯡꯅ ꯇꯧꯔꯤꯁꯤꯕꯣ?" ꯅꯨꯄꯥ ꯑꯗꯨꯒꯤ ꯅꯨꯄꯤꯅ ꯑꯁꯨꯝꯅ ꯈꯨꯝꯂꯛꯏ, "ꯑꯩꯈꯣꯏꯒꯤ ꯑꯋꯥꯕꯁꯦ ꯃꯄꯨꯅ ꯎꯕꯤꯗꯅ ꯑꯩꯈꯣꯏꯒꯤ ꯏꯆꯥ ꯑꯣꯏꯅ ꯄꯤꯕꯤꯕ ꯑꯣꯏꯔꯤꯅꯤ꯫ ꯑꯩꯗꯤ ꯑꯉꯥꯡꯁꯦ ꯑꯣꯟꯊꯣꯛꯅ ꯅꯨꯡꯁꯤꯈ꯭ꯔꯦ꯫ ꯉꯁꯤꯗꯒꯤ ꯃꯥꯕꯨ ꯏꯆꯥ ꯑꯣꯏꯅ ꯌꯣꯛꯂꯒꯗꯕꯅꯤ." ꯅꯨꯄꯤꯗꯨꯒꯤ ꯋꯥꯗꯨ ꯇꯥꯕꯗ ꯅꯨꯄꯥꯗꯨꯅ "ꯀꯔꯤꯅꯣ ꯅꯨꯄꯤ, ꯀꯅꯥꯅꯣ ꯀꯔꯤꯅꯣꯁꯨ ꯈꯪꯗꯅ?" ꯃꯥꯒꯤ ꯅꯨꯄꯥꯒꯤ ꯋꯥꯗꯨꯗ ꯅꯨꯄꯤꯗꯨ ꯁꯥꯎꯔꯞ ꯇꯧꯅ "ꯃꯣꯏ ꯄꯥꯕꯨꯡꯕꯨ ꯉꯥꯎꯔꯕ꯭ꯔꯣ? ꯂꯥꯏꯅ ꯑꯩꯈꯣꯏꯒꯤꯗꯃꯛ ꯅꯨꯡꯁꯤꯔꯕ ꯏꯆꯥ ꯑꯃ ꯄꯤꯕꯤꯔꯒ ꯃꯥꯕꯨ ꯑꯩꯈꯣꯏꯅ ꯀꯅꯥ ꯀꯔꯤ ꯍꯥꯏꯗꯅ ꯊꯤꯔꯒ ꯂꯩꯕ ꯌꯥꯔꯤꯕ꯭ꯔꯣ ꯍꯧꯖꯤꯛꯄꯣ? ꯑꯩꯗꯤ ꯏꯆꯥ ꯑꯣꯏꯅ ꯌꯣꯛꯂꯒꯗꯕꯅꯤ ꯍꯥꯏꯁꯤꯅꯤ." ꯅꯨꯄꯤ ꯑꯗꯨꯅ ꯌꯥꯗꯗꯨꯅ ꯂꯣꯏꯇꯣꯡꯕꯕꯨ ꯃꯈꯣꯏ ꯃꯇꯩ ꯃꯅꯥꯎꯅ ꯌꯣꯛꯂꯝꯃꯤ꯫ ꯑꯁꯣꯝꯗꯅ ꯂꯥꯟꯃꯤꯁꯤꯡꯅ ꯅꯤꯡꯊꯧ ꯄꯨꯊꯤꯕꯗ ꯁꯧꯔꯥ ꯑꯃꯗꯤ ꯂꯣꯏꯇꯣꯡꯕ ꯃꯈꯣꯏ ꯑꯅꯤꯃꯛ ꯍꯥꯠꯈ꯭ꯔꯦ ꯍꯥꯏꯅ ꯇꯝꯂꯝꯃꯤ꯫ ꯅꯤꯡꯊꯧ ꯄꯨꯊꯤꯕ ꯂꯣꯏꯇꯣꯡꯕ ꯁꯤꯔꯦ ꯇꯥꯕꯗ ꯍꯔꯥꯎꯕꯅ ꯂꯣꯏꯔꯝꯃꯤ꯫ ꯂꯥꯟꯃꯤꯁꯤꯡ ꯑꯗꯨꯕꯨ ꯃꯅꯥ ꯃꯊꯨꯝ ꯄꯤꯔꯝꯃꯤ꯫ ꯃꯇꯝꯅ ꯁꯨꯝ ꯍꯧꯈꯤꯕꯅ ꯂꯣꯏꯇꯣꯡꯕ ꯆꯥꯎꯕ ꯀꯥꯡꯇꯣꯡ ꯐꯥꯔꯤ꯫ ꯌꯣꯛꯆꯕ ꯃꯃꯥ ꯃꯄꯥꯕꯨ ꯑꯄꯣꯛꯄ ꯃꯃꯥ ꯃꯄꯥꯅꯤ ꯈꯟꯖꯗꯨꯅ ꯍꯤꯡꯂꯝꯃꯤ꯫ ꯅꯤꯡꯊꯧ ꯄꯨꯊꯤꯕꯅ ꯂꯩꯕꯥꯛ ꯑꯗꯨ ꯂꯩꯔꯤꯕ ꯃꯤꯁꯤꯡꯕꯨ ꯇꯥꯊꯤ ꯇꯑꯣꯏꯅ ꯇꯧꯕ ꯍꯧꯔꯛꯂꯝꯃꯤ꯫ ꯂꯧꯃꯤ ꯁꯤꯟꯃꯤꯁꯤꯡꯕꯨ ꯁꯥ ꯉꯥꯒꯨꯝꯅ ꯂꯣꯏꯅꯕꯤꯔꯝꯃꯤ꯫ ꯂꯩꯕꯥꯛ ꯑꯗꯨ ꯂꯩꯕ ꯃꯤꯁꯤꯡꯗꯨ ꯌꯥꯝꯅ ꯋꯥꯅ ꯍꯤꯡꯂꯝꯃꯤ꯫ ꯂꯣꯏꯇꯣꯡꯕꯁꯨ ꯑꯌꯣꯛꯄ ꯃꯃꯥ ꯃꯄꯥꯅ ꯃꯃꯤꯡ ꯄꯨꯟꯁꯤꯕ ꯍꯥꯏꯅ ꯊꯣꯟꯕꯤꯔꯝꯃꯤ꯫ ꯄꯨꯟꯁꯤꯕꯅ ꯏꯪꯈꯣꯜ ꯃꯁꯤꯗ ꯁꯤꯡ ꯌꯥꯜꯂꯤꯉꯩ ꯃꯇꯝꯗ ꯃꯃꯥ ꯏꯕꯦꯝꯃ ꯊꯥꯔꯤꯛꯅ "ꯏꯕꯨꯡꯉꯣ, ꯄꯨꯟꯁꯤꯕ, ꯏꯆꯦꯁꯦ, ꯅꯪꯅ ꯊꯛꯀꯦ ꯍꯥꯏꯕ ꯏꯁꯤꯡꯗꯣ ꯁꯤꯗ ꯂꯩꯔꯁꯦ." ꯄꯨꯟꯁꯤꯕ ꯃꯃꯥꯅ ꯄꯨꯊꯣꯔꯛꯂꯤꯕ ꯏꯁꯤꯡꯗꯨ ꯂꯣꯏꯅ ꯍꯦꯛ ꯊꯛꯆꯤꯜꯂꯤ꯫ ꯊꯥꯔꯤꯛ ꯃꯆꯥꯅ ꯏꯁꯤꯡꯗꯨ ꯊꯛꯄ ꯂꯣꯏꯕꯒ "ꯏꯕꯨꯡꯉꯣ, ꯏꯃꯥ ꯋꯥ ꯍꯥꯏꯒꯦ. ꯅꯪꯅꯦ ꯂꯩꯀꯥꯏꯗ ꯀꯣꯏꯆꯠ ꯆꯠꯀꯅꯨ. ꯅꯃꯥꯟꯅꯕꯁꯤꯡꯒꯁꯨ ꯈꯟꯅ ꯆꯩꯅ ꯇꯧꯒꯅꯨ. ꯑꯗꯨꯒꯤ ꯁꯔꯨꯛꯇꯅꯦ ꯅꯄꯥꯕꯨꯡꯒꯤ ꯃꯇꯦꯡ ꯄꯥꯡꯂꯒ ꯂꯩꯌꯨꯀꯣ." ꯄꯨꯟꯁꯤꯕ ꯃꯃꯥꯒꯤ ꯋꯥꯗꯨ ꯇꯥꯕꯗ ꯑꯁꯨꯝꯅ ꯈꯨꯝꯂꯛꯏ, "ꯏꯃꯥ, ꯑꯩꯅ ꯍꯧꯕ ꯅꯠꯇꯦ. ꯃꯈꯣꯏꯅ ꯑꯩꯕꯨ
खुलकपने हैना हेक्लक्नै इमा ऐसे तखोइगी नसा नतब्रा इमा मखोइ नैबु अयोक्पन हाइसि चुम्रो थारिक मसाना हाइबु वादु ताबदा सौरभ तौना कनाना हाइनो मोइन हाइबा थाजरुनो नंबु इमाना हाइबा इन्नी हाइबा दाइने मतुंगददिने मखोइना लग्नरगलसु नवा लौदे हाइना हाइरमुको असम तौना थारिकना पुन्सिबुबु थेमदुना असेंगबदो हाइदोक्लमदे मतम खरा हौख्रे पुन्सिबा सही 19 हाइरक्ले पाखंग मसा फगलकपगी मिकी लाइकिदो मतम ओइरक्ले पुन्सिबा मथौना लैबा मरुसिंगसु यमना चावबो ओइरमी मसक मतौसु मिनि हेक येंनिंगबा हाइबदु ओइरमी पुन्सिबा होइना लरिबा खुल्लदु लेबाक अदुगी अरोइबा अतोपा लेबाकी लंगदाइ ओइरमी अदुना मतम अयाम्बदा अतोपा लेबाकना खुल्लसिबु लौसिनबा लानतोइना तौरक्लमी अदुना खुन अदुगी नहा अहल अयाम्बा लाइमी खनबा यावरमी पुन्सिबसु हिंगनबु होटनबदा लाइमी खनबा यावरमी पुन्सिबगी मथौना मरिंजल अमदी मरुसिंग अदुना इसम सम लाइमी ओइरंबदगी मफम असुम असुम चाखलक्तुना मफम अदुगी लुसिंग पुरेल ओइरमी महाकी लांद थौबा हैसिंगबा मफम अदुगी मियामदगी हेंदोक्तुना लेबाक अदुगी निंथौ पुथिबगी मना यावरमी निंथौ पुथिबना पुन्सिबदा महाकना खुल्ला दुबु ngakselaga thambagi mana oina sana lupa kaya masu mana oina pirami adubu निंथौ पुथिबगी पुकनिंगदा करigumba पुन्सिबना महाके मथक्ता लान तौरक्लबदी हाइना चिंगनबा मदि लेरम्मी मतम खराव खरबगी तुंगदा थंगनबा लेबाकना खुल्ला दुबु लौसिनबा हाइदुना अमुक लांदारक्लमी पुन्सिबा लामिगी फिजोल सेसिलगा लानगी सेम सारमी कोनुंगदगी लामी अमदी खुसु खुलाई मतिक साना थारक्तबना लांदु थेंगनबदा वारमी थंगनबा लेबाकीदी लामी मसिंगसु असुकी मतिक यामलमी खुलाइसु असुकी मतिक फरमी काइना थंगदा यामना कन्ना लान सोकनरबा तुंगदा लांदु पुन्सिबो होइना ngamlami अदुबु पुन्सिबिगी मनंगल अदुदी थांगना यानखिबगी यामना थिना सोकलमी खुला अदुगी मना मसिंगी अमाइबादुना हिदाक थाबा मतमदा ओइसिनबा ngamlamde फिबमदुदा ममाइबेम थारिकदु यामना पाखतलमी थारिकना मपुरबदो onsilaga असुमना हाइरई मोइ बाबो इसागे सोकपसु ओइसिनद्रबदी कमदौनी तौरिसिदे ऐ इसागे मतौसे येंबा ngamde थारिकि मपुरबदसु वखल इफक फक्सेना ऐ सुनिने करी तौसिगे खनबदा अवाबो ओइरबनी अतोपा खुलदा चलगा अमाइबा थिरुसिरा खलिबनी अदुबु ओजा अमाइबना हाइबददी अतोपा अमाइबा लाक्लबसु करिसु तौबा ngamloi mana masingna phanba ngamloi haibasida ai kari tausiगे खनफम खंग्रेबमा थारिक मपुरबगी वादु ताबदा सौरभ तौना ओजा माइबा सिनने हाइबा वाटपगी ओइरमलबदी इसाना सुमने वाना लेबसिबु मोइ बाबोंबु येंबा ngamलिब्रो असुमना मते मनाउदु पंकता खनै ओइबा याबु वादी खनरमदे मखोय अनिने वा खनरेङैदा पुन्सिबगी तुंगिनबा लामिएमा प्रप्रप चंगलगा असुमना हाइरई इने लंबीदा अराप मफमदगी लाकपने हाइबी नुपी अमना लंबीदा असोकपसिन मना मसिना लेंहौई मदुबु अमुक्ता अखोइगी लुसिंग पुरेबु येंहलसि लाइमी अदुना हाइरक्लिबु वादु ताबदा थारिकना ताहा हाय नुपीदो कराइ लेहौई हौजिगमक माबु मफमसिदने थुना पुरो थारिकी वादु ताबदा लाइमीदु थुना नुपीदुबु कौबु चटकिरमी इकुइ कुइदना लाइमीदुना नुपीदुबु पुदो लाक्लमी थारिक नुपीदुदा कपलगा मसाबु अमुक्ता येंबियु हाइरमी नुपीदुना थारिकता कपिगनु माना ngambu ओइरबदी येंजगे हाइरमी नुपीदुना पुन्सिबगी असोकपुदु येंगलमी महाकनि येंबदा खंगले पुन्सिबगी असोकपदु यामना लुसिना सोकिबु ओइबगी कुइनगा थमलकपु ओइबना मना मसिंग खक्तना फानबा ngamloi हाइबा अदुबु नुपीदु लाइवातिन वासु हाइबी ओइरमी नुपीदुना पुन्सिबगी मनंगलदा कुपलिबा पीदु लौथु हाइना हाइरमी मतमदु नुपी अदुना पुन्सिबगी मनंगलदा थुंगलिबा चादु उबदा मचिंदा खंगहौदना लैतोंबा नुपीदु वखल लाक्तुना पुन्सिबगी असोक मफमदुदा लैवाहना सोनबिरमी अदुगा मना मसिंगी हिदाक तौबिरमी लोइरबा तुंगदा नुपीदुना पुन्सिबदु ओनसिलगा लैतोंबा नंग मफमसिदा मतौ करमना लेरमलिबनो नेनेदी नंग मफम खुदि कोइना थिबदा नंगु फंगलरोइद्रा खल्लुरे पुन्सिबदी नुपीदुना हारिबदु ताबदा इंगंगकले पुन्सिबा ngakna असुमना खुमलाई ऐदी लैतोंबनदी अई मिंगदु पुन्सिबा गौई मांगदा लेपलिबा हलनिसे अईगे इमागा पबुंगनी नुपीदु पुन्सिबगी वादु ताबदा निंगबा काइना पुन्सिबदा नुसिनि येंगलाई मतमसिदा थारिकना खोंजल तनिकना
Ibungo, nanina haibsi sumi. Nahaki naming asingbadi. Loitong bakawi. Punsiba haibaduna. Imaga pabugan na tuwan Asi haiduna matay manaw anina mahakpo tengnarakpudo lirami loitong ba. Mama tarik na liribu wari taraga ingangak na. Adudi aigi asingma ima ipana kana. Aduga ninina aigi kana. Aigi iming layon kawi. Nahakpo hekpokpa napabungi masani. Asi haiduna loitong bubu thaidokibagi ningthauna chawthogi imung pumba hatkibagi waridu lirami. Laibak phabadagi matamdu layondi amaibi tamugi machi ahal amubigi manakta manamasingna layengbagi maramda tamdu laibana hinghawbani haina tamlami. Layon tapna. Nenegi loitongba. Ninina nahakpo thiraklibase matam kuirabani. Loitongba masana masagi asyang masak khangjabadu yamna nungaizarami adubu mahaki mamampa amasung imung manung tumna mabuk phatraba ningthauna minungsi leitana hatki tabada yamna penjaramde. Mahaki mabuk ningda mabuk phatraba ningthausi lemna tharoi haina khankhre. Numit adudagi layonsu magoya puna laiminarami. Tapna loitongbugi masasu phagalaklami. Tharik matay manawda loitongmunu yaragadi mahakna lami oibadu toklo hairami. Loitong mata sengna masanasu lanmi oibasi pamdre adubu mahakna mahaki maphamsi thadoklaga hairubada mabuk phatraba ningthau aduna soidana singna kini haiba khangi. Hanadagisu mahakpu singna laklingai maraksida hena singna khiba tare khanduna loitong mana mamaga mapagadu themjinbirami. Mabuk phatraba ningthau puthiba tasengna madi punsiba haribasi loitong mana haiba khanglamde adubu mahaki matik magun tabadadi nongmadi soidana mahaki mathakta lan harakani haibasi chingnaba nongmagi hengalaklami. Maram adu ningthau puthibana mahaki masanupa yai makhababu loitong mun leriba khuladubu yengsinba tharami. Loitong basu khaba lakani haibasi pau phanglami masi tabat thariki matay manaudi pakhatpada loirami. Loitong mga layon gadi kari tawsige haina poram yatlami khabana khuladu yorok matamda khungi miyamna mahakpu khunjina thoklaga ngaidun leirami. Loitong muna tawraga khabagi laifam saphamsu ningthina silami. Aduda sunatana mahakpu ngak senabagi lanmisingsu ningthina silanglami. Khaba matomda leiraba tanjada mapabu ningthau puthibana sinarakpa wafamdu ningsinglai. Ipagi khaba nahakna khuladu sakadoribase asamba khongsa nate. Punsiba hariba khundugi lusing puril ado kamdawi haina kupna senagadabani. Khaba mapabu ningthawna sinarakpagi matung inna loitong mabu kupna senarami. Loitong basu khabana mabu kupna sene khangbana khabana chingnaba yaba thabuk amata tawramde. Nongma khabana khungi awangda leiba umangda sadanwa satpa matamda thangnaba leibaki lami kharana khababu hatnabu honaraklami. Madu loitong mana khabu kanbirami masidagi khabana loitong mabu thajaduna marup oina sanarami. Khaba kunduna matam khara leirabagi tungda konungganbagi matam yoksilaklami. Khabana loitong bada asumna hirai. Ida nahaksu aiga loinana kunungda leirasi. Loitong ba khabana haibu wadu tabada mabukningda asumna khalami. Masita tanam sinmani. Adubu tapna asumna khumlai. Ida madubu nungaigadrane. Ining tawniba kobusnatana kari haina khumdoinone. Khabana ida madu idi karshi warono aina panaba singi. Asi haiduna khabana konungda hanbada loitong basu puduna satkirami. Ningthau puthibadi mahakna masanupada sinakridoga masana taruklisiga tayona basida karino haina khalami. Adubu khabana mapabu ningthauda mahakpu yeknabagi makutaki loitong muna kanbibadu tamlami aduda sunatana makhoina khallubaduga yamna tayona na mahakti supnagi khuladubu ngakpa pamjabani masana namduna mahakpu konungda purakpani haina tamlami. Ningthau puthibasu masana dumna haibadu thajaduna loitong mabu khabagi lami khongloi oina ohilami. Khabana satpa mafam khuding loitong basu khabagi matung ilami khabana loitong mabu nongmagi thajaba asum hengalaklami. Maram aduna khabana mahake kuba thabak thoram singdu loitong muna sinarami loitong munasu khabagi apama matung inna thabak khuding mapangthoklami. Matam khara leirabagi tungda loitong bagi mane layonsu masak lotlaga konung tamna laklami. Layona konunggi sanathong yausilakpada thongakpa anina layonbu changba yaroi haina thinglami. Layona mahak masaibunga khabagi manakta leiriba lami khongloi punsibagi maneni punsibak unagi tawbun hairami adu oirabasu thongakpa anina yaramde.
Matamduda khabaga loitongbaga khabana khulama yengnaba haiduna sana thongna tholakpada layona leiramdu thengnairami loitongba manibu ubada nene nangni mafamsida kaidoriba layona tapna nangbu na balakpani thongakpana jangba yaro haidana leiramlibani loitongbu wadi ngangda khabaromno onsilai loitongbugi miyeng khanglaba khabana manai amada layonbu mahaki sangaida pothahalu haina thaudarami aduga loitongbada waridi chaliba thabaktu halaklaba tungda sanaro haina hairami loitongbusu khabage waduda yamna harauzarami asum tawna makhoina sakadaba thabaktu satkirami loitongba mahaki thabaktu hek halakpaga manigi manakta laklami matamdu layona loitongbada mafamsi thadoktuna sakrasi hairami matamdu khabasu mafamdu lakpaga tan chanarami layongi wadu tabada loitongmana khumbanang dringaida khabana ine kariyaru buleibage punsibabu chalasi haribadi layona kapsinaduna punsibana mafamsida asum leirabadi soidana khudongtiba tare aduna ininane mahabu pukrake loitongba madi khaba layona haribu tabada ingagakle karino sengna habiyo haina hanglami layona tapna masaibango nanena haigadoribu wase masibu taraga nanebune amuk sairakpini haraklabadi ahal oirabi nanebu awafamda taba taradra aigi imang asibu kanba pambadagi mafam asida lakhibani khabana karisu tawroi chingnaba leitana haibiyo haina taklami layona khabagi yamung ahal thawbana khababu hatnaba thawrang loikre adubu punsiba leibana madu yadri aduna punsibasu hatnaba sile haina hairami layongi wadu tabada khabadi ngakpana khamthengli mayambungna karigi mabu hatpa pamliba haina hanglami layona karigi oini ningthau khubamgi khaba maduni hena ngakle tasengna khabadi ningthau khubamgi wakhal nongmata tawrude khabana ine madu oithoktabani aidi nongmata ningthau oiningmagi wakhalsu tawrude layona nahakna pamdrabasu lebak asida leiriba miyamna nahakpu ningthau oiba pami masi khangbana nahakpu hatpa pamlibani loitongmana su khabada maki manesi asamanu pinate laimit thaubi amaibini hairami khaba makhogi sirol waduda tapna tapna thasaba horaklami asomdana amaibi tamuna thaubagi manakta laimit thalaga yengbada khababu layon amadi loitongmana chirol tawribudu urami madupumba thaubada tamlami thauba madu tabada manaw nupaka wari ningthina sarage haina khalami mazaibunga thauba manaw khababu manai ama thaduna mayambugi manakta laktaba yade haina kohallami thauba manaw khabana hek yorokpaga koidana amaibi tamuna haikiba singdu tamlami thawbana aseng bhaijarabasu khabagi wakhaldadi mayambungna mangonda lau sinaribani haina khalami aduna asumna khumlai yamungna pamlibudo ai loina khangni ai kaisu yamungna pamliba ningthau phambando mitazade adubu aina suk thazariba aigi marup oiba punsibagi maramda lana haibudumadi ai hainingde adugi orade ai yauzaragi yambong asi hairaga mazaibunga khaba mayambungi yumdagi thoraklami thauba upai leita khabana sakyu maikaidu yingduna lehawi tasengna khajik tagi masil manaw anidu yeknaba haibadu oire amana sinthau oidaba yade amana su ningthau oidaba yade haiduna manungda lausina bharoklami maraksida loitongbaga mane layongana kumhai yengduna leirami masi manaw anigi oiribi pibamdu ningthau puthibasu khangbawraklami aduna makhoi anibu tongan unaduna wari sarami puthibanadi masin manaw anibu yengthina batoknabu hotnabani adubu masini hena loitongbagi maphamda khudongchaba piba oina thokre aduna khabagi maphamda ehenba wakaya mahajilami khajik tagi khaba mayambung thawbabu hatlage haina khalami maduna trabadi magi lambida yamna yetkadawre haina khalami thawbasu manawgi oirakli matawduda mahaksu poram yatpa horaklami makhoi ani amana mabu lana launaduna khabana thawbabu hatnaba haiduna thawbagi sangaida ahingda lona lan tawraklami khaba mahaki thangsangnu pairaga thawbana tumliba phamungduda yantharaklami aduga khaba hauna pena noklami adubu thangdaba mikupta Paisap adu haidoklaga yengru matamdadi thawbudi tumlamdre madugi mahut mon asangba ama oina phairaga leiramli hojikti khangli khaba mahakna mayambungi sangaida laina janglakliba si mayambungi lawni haiba adubu upai leita khaba makuta parapa thangadu thadai aduga koibadu koini yenglakpa matamda mahaka loina chatminaba loitongbadu karaidi li thawrabano khanghautre numittuda mazaibungu khabagi aroibu oirami
ꯊꯧꯕꯁꯨ ꯃꯅꯥꯎꯕꯨ ꯅꯨꯡꯁꯤꯔꯕꯁꯨ ꯃꯍꯥꯛꯄꯨ ꯍꯥꯠꯅꯕ ꯍꯣꯠꯅꯔꯛꯄꯗꯨꯗ ꯃꯅꯥꯎꯕꯨ ꯃꯍꯥꯛꯅ ꯍꯥꯠꯂꯝꯃꯤ꯫ ꯅꯥꯀꯜ ꯑꯃꯔꯣꯝꯗꯅ ꯂꯣꯏꯇꯣꯡꯕ ꯃꯅꯦ ꯂꯥꯏꯌꯣꯟꯒ ꯂꯣꯏꯅꯅ ꯃꯍꯥꯛꯄꯨ ꯌꯣꯛꯄꯤꯔꯛꯄ ꯃꯃꯥ ꯃꯄꯥꯒꯤ ꯃꯅꯥꯛꯇ ꯆꯠꯂꯝꯃꯤ꯫ ꯂꯝꯕꯤꯗ ꯂꯥꯏꯌꯣꯟꯅ ꯂꯣꯏꯇꯣꯡꯕꯗ ꯑꯣꯟꯁꯤꯜꯂꯒ "ꯂꯣꯏꯇꯣꯡꯕ, ꯑꯩꯈꯣꯏꯅ ꯇꯧꯔꯤꯕꯁꯤ ꯃꯕꯨꯛ ꯐꯠꯇ꯭ꯔꯕ ꯅꯤꯡꯊꯧ ꯑꯗꯨꯅ ꯈꯪꯂꯒꯅ ꯑꯃꯨꯛ ꯀꯝꯗꯧꯕ?" ꯂꯣꯏꯇꯣꯡꯕ ꯅꯣꯛꯂꯒ "ꯅꯦꯅꯦ, ꯑꯗꯨꯒꯤꯗꯤ ꯋꯥꯔꯨꯅꯨ꯫ ꯃꯕꯨꯛ ꯐꯠꯇ꯭ꯔꯕ ꯅꯤꯡꯊꯧ ꯑꯗꯨꯅ ꯆꯤꯡꯅꯗꯅꯕ ꯍꯥꯏꯗꯅ ꯑꯩꯒꯤ ꯐꯤꯖꯣꯜꯗꯣ ꯂꯥꯏꯃꯤ ꯑꯃꯗ ꯆꯦꯠꯁꯤꯜꯍꯜꯂꯝꯕꯅꯤ꯫ ꯃꯈꯣꯏꯗꯤ ꯑꯩꯕꯨ ꯁꯤꯈ꯭ꯔꯦ ꯍꯥꯏꯅ ꯈꯜꯂꯝꯃꯗꯕꯅꯤ." ꯑꯁꯦꯡꯕꯃꯛꯁꯨꯅꯤ ꯊꯧꯕꯅ ꯃꯅꯥꯎ ꯈꯥꯕꯗ ꯅꯠꯇꯅ ꯂꯣꯏꯇꯣꯡꯕꯁꯨ ꯁꯤꯈ꯭ꯔꯦ ꯍꯥꯏꯅ ꯈꯜꯂꯝꯃꯤ꯫ ꯑꯗꯨꯅ ꯃꯍꯥꯛ ꯃꯁꯥꯗꯨ ꯍꯔꯥꯎꯕꯒꯤ ꯉꯝꯈꯩ ꯂꯩꯈꯤꯗ꯭ꯔꯦ꯫ ꯃꯉꯣꯟ ꯌꯦꯜꯂꯛꯄ ꯈꯨꯗꯤꯡ ꯂꯣꯏꯅ ꯍꯥꯠꯈ꯭ꯔꯦ ꯈꯟꯖꯔꯝꯃꯤ꯫ ꯃꯇꯝ ꯈꯔ ꯍꯧꯈ꯭ꯔꯦ ꯊꯧꯕ ꯃꯅꯥꯏ ꯃꯁꯦꯟ ꯀꯌꯥꯒ ꯂꯣꯏꯅꯅ ꯎꯃꯪ ꯑꯃꯗ ꯁꯥ ꯇꯥꯟꯕ ꯆꯠꯂꯝꯃꯤ꯫ ꯊꯧꯕ ꯃꯊꯟꯇ ꯁꯖꯤ ꯑꯃ ꯁꯨꯝ ꯇꯥꯟꯅꯔꯛꯄꯗ ꯎꯃꯪꯗꯨꯒꯤ ꯃꯌꯥꯏ ꯌꯧꯁꯤꯜꯂꯛꯂꯝꯃꯤ꯫ ꯊꯧꯕ ꯁꯖꯤꯗꯣ ꯀꯔꯝꯅ ꯆꯠꯈ꯭ꯔꯤꯕꯅꯣ ꯍꯥꯏꯕ ꯈꯪꯍꯧꯗ꯭ꯔꯦ꯫ ꯊꯧꯕ ꯎꯃꯪ ꯃꯌꯥꯏꯗꯨꯗ ꯀꯣꯏꯂꯩ ꯂꯩꯗꯨꯅ ꯌꯦꯡꯉꯤ꯫ ꯃꯇꯝꯁꯤꯗ ꯎꯃꯪꯗꯨꯗ ꯂꯨꯝꯂꯒ ꯂꯩꯔꯝꯕ ꯃꯁꯛ ꯈꯪꯗꯕ ꯃꯃꯥꯏ ꯈꯨꯝꯕ ꯃꯤꯑꯣꯏ ꯈꯔꯅ ꯊꯧꯕꯕꯨ ꯀꯣꯏꯁꯤꯜꯂꯝꯃꯤ꯫ ꯊꯧꯕ ꯃꯈꯣꯏꯁꯤꯡꯗꯨꯗ ꯏꯪꯉ ꯉꯛꯅ ꯌꯦꯡꯗꯨꯅ ꯂꯩ꯫ ꯃꯃꯥꯏ ꯈꯨꯝꯂꯤꯕ ꯃꯌꯥꯝ ꯃꯔꯛꯇꯨꯗ ꯂꯣꯏꯇꯣꯡꯕ ꯃꯍꯥꯛꯀꯤ ꯃꯃꯥꯏ ꯈꯨꯝꯂꯤꯕ ꯐꯤꯗꯨ ꯍꯥꯏꯗꯣꯔꯛꯂꯝꯃꯤ꯫ ꯊꯧꯕ ꯃꯁꯤꯅ ꯇꯞꯅ "ꯄꯨꯟꯁꯤꯕ, ꯅꯍꯥꯛ ꯍꯧꯖꯤꯛꯁꯨ ꯍꯤꯡꯂꯝꯃꯤ." ꯂꯣꯏꯇꯣꯡꯕ ꯅꯣꯛꯂꯒ "ꯑꯩꯒꯤ ꯃꯤꯡ ꯄꯨꯟꯁꯤꯕ ꯍꯥꯏꯕ ꯅꯠꯇꯦ, ꯂꯣꯏꯇꯣꯡꯕ ꯍꯥꯏꯕ." ꯃꯗꯨ ꯇꯥꯕꯗ ꯊꯧꯕ ꯃꯁꯥ ꯄꯨꯝꯕ ꯆꯦꯡꯈꯩꯕꯨꯒꯝ ꯅꯤꯛꯂꯝꯃꯤ꯫ ꯑꯁꯨꯝ ꯇꯧꯅ ꯊꯧꯕꯁꯨ ꯂꯣꯏꯇꯣꯡꯕꯒꯤ ꯈꯨꯠꯇ ꯄꯨꯟꯁꯤ ꯂꯣꯝꯈꯤ꯫ ꯂꯣꯏꯇꯣꯡꯕ ꯃꯍꯥꯛꯅ ꯃꯇꯝ ꯆꯪꯅ ꯁꯦꯝꯒꯠꯆꯔꯛꯄ ꯂꯥꯟꯃꯤ ꯃꯌꯥꯝꯗꯨꯒ ꯂꯣꯏꯅꯅ ꯀꯣꯅꯨꯡ ꯃꯥꯏꯀꯩ ꯄꯥꯡꯂꯛꯂꯝꯃꯤ꯫ ꯅꯥꯀꯜ ꯑꯃꯔꯣꯝꯗꯅ ꯅꯤꯡꯊꯧ ꯄꯨꯊꯤꯕꯒꯤ ꯃꯅꯥꯛꯇ ꯂꯥꯟꯃꯤ ꯑꯃ ꯂꯥꯛꯂꯒ ꯄꯨꯟꯁꯤꯕꯅ ꯃꯆꯥꯏꯕꯨꯡꯉ ꯊꯧꯕ ꯍꯥꯠꯈ꯭ꯔꯦ, ꯑꯗꯨꯗꯁꯨ ꯅꯠꯇꯅ ꯃꯍꯥꯛꯅ ꯂꯥꯟꯃꯤ ꯀꯌꯥꯒ ꯂꯣꯏꯅꯅ ꯀꯣꯅꯨꯡ ꯃꯥꯏꯀꯩ ꯄꯥꯡꯂꯛꯂꯦ ꯍꯥꯏꯅ ꯇꯝꯂꯝꯃꯤ꯫ ꯅꯤꯡꯊꯧ ꯄꯨꯊꯤꯕꯗꯤ ꯉꯛꯄꯅ ꯂꯣꯏꯈ꯭ꯔꯦ꯫ ꯃꯆꯥ ꯊꯧꯕꯅ ꯍꯥꯏꯕꯗꯗꯤ ꯃꯆꯥ ꯌꯥꯏꯃ ꯈꯥꯕꯅ ꯍꯨꯔꯥꯟ ꯂꯥꯟꯅꯥꯗ ꯂꯥꯟ ꯇꯧꯔꯛꯄ ꯅꯨꯃꯤꯠꯇꯨꯗ ꯄꯨꯟꯁꯤꯕꯁꯨ ꯁꯤꯈ꯭ꯔꯦ ꯍꯥꯏꯅ ꯇꯝꯈꯤꯕꯅꯤ꯫ ꯅꯤꯡꯊꯧ ꯄꯨꯊꯤꯕ ꯑꯗꯣꯝꯅ ꯊꯣꯏꯅ ꯈꯟꯖꯤꯜꯂꯨꯕ ꯂꯩꯇꯦ꯫ ꯃꯗꯨꯒꯤ ꯃꯍꯨꯠ ꯂꯥꯟꯃꯤꯁꯤꯡꯗ ꯂꯥꯟ ꯊꯦꯡꯅꯅꯕ ꯁꯦꯝ ꯁꯥꯎ ꯍꯥꯏꯅ ꯍꯥꯏꯔꯝꯃꯤ꯫ ꯅꯥꯀꯜ ꯑꯅꯤꯃꯛꯇ ꯑꯀꯟꯕ ꯃꯑꯣꯡꯗ ꯂꯥꯟ ꯊꯦꯡꯅꯔꯝꯃꯤ꯫ ꯀꯥꯏꯅꯊꯪꯗ ꯂꯣꯏꯇꯣꯡꯕꯒꯤ ꯂꯥꯟꯃꯤꯁꯤꯡꯅ ꯑꯁꯨꯝ ꯂꯥꯛꯆꯕ ꯍꯦꯜꯂꯛꯂꯝꯃꯤ꯫ ꯃꯗꯨ ꯎꯕꯗ ꯑꯃꯥꯏꯕꯤ ꯇꯝꯃꯨꯅ ꯅꯤꯡꯊꯧ ꯄꯨꯊꯤꯕꯗꯨ ꯃꯈꯣꯏꯒꯤ ꯑꯔꯣꯠꯄ ꯀꯥꯗ ꯄꯨꯁꯤꯟꯒꯦ ꯇꯧꯔꯝꯃꯤ꯫ ꯃꯁꯤ ꯄꯨꯝꯕ ꯂꯥꯏꯌꯣꯟꯅ ꯎꯔꯝꯃꯤ꯫ ꯃꯔꯝ ꯑꯗꯨꯅ ꯃꯈꯣꯏꯅ ꯊꯣꯡꯗꯨ ꯊꯤꯡꯕ ꯅꯪꯗ꯭ꯔꯤꯉꯩ ꯃꯥꯁꯨ ꯀꯥꯗꯨꯗ ꯆꯪꯈꯤꯔꯝꯃꯤ꯫ ꯑꯔꯣꯠꯄ ꯀꯥꯗꯨꯗ ꯑꯃꯥꯏꯕꯤ ꯇꯝꯃꯨ ꯑꯃꯗꯤ ꯂꯥꯏꯌꯣꯟ ꯃꯈꯣꯏ ꯑꯅꯤ ꯑꯀꯟꯕ ꯂꯩꯋꯥ ꯀꯥꯞꯅꯕ ꯍꯧꯔꯛꯂꯝꯃꯤ꯫ ꯇꯥꯟꯖꯥꯗꯨꯗ ꯃꯐꯝꯗꯨꯗ ꯂꯣꯏꯇꯣꯡꯕꯁꯨ ꯆꯪꯂꯛꯂꯝꯃꯤ꯫ ꯅꯤꯡꯊꯧ ꯄꯨꯊꯤꯕ ꯂꯣꯏꯇꯣꯡꯕ ꯎꯕꯗ "ꯄꯨꯟꯁꯤꯕ, ꯅꯍꯥꯛꯅ ꯄꯥꯝꯕ ꯁꯅꯥ ꯄꯤꯌꯨꯛ ꯄꯤꯒꯦ, ꯂꯩꯕꯥꯛ ꯄꯤꯌꯨꯛ ꯄꯤꯒꯦ, ꯑꯗꯨꯕꯨ ꯑꯩꯒꯤ ꯊꯋꯥꯏꯗꯨꯗꯤ ꯀꯟꯕꯤꯌꯨ." ꯅꯤꯡꯊꯧꯒꯤ ꯋꯥꯗꯨ ꯇꯥꯕꯗ ꯂꯣꯏꯇꯣꯡꯕꯅ ꯈꯨꯝꯕ ꯅꯪꯗ꯭ꯔꯤꯉꯩ ꯑꯃꯥꯏꯕꯤ ꯇꯝꯃꯨꯅ "ꯏꯅꯤꯡꯊꯧ, ꯀꯔꯤꯒꯤ ꯑꯗꯨꯛ ꯄꯥꯈꯠꯂꯤꯕꯅꯣ? ꯑꯩꯅ ꯂꯩꯔꯤꯕ ꯃꯈꯩ ꯏꯅꯤꯡꯊꯧꯕꯨ ꯀꯅꯥꯅꯁꯨ ꯁꯣꯛꯍꯜꯂꯣꯏ." ꯑꯃꯥꯏꯕꯤ ꯇꯝꯃꯨꯒꯤ ꯋꯥꯗꯨ ꯇꯥꯔꯒ ꯂꯣꯏꯇꯣꯡꯕꯅ ꯅꯣꯛꯂꯒ "ꯏꯅꯤꯡꯊꯧ, ꯑꯩꯍꯥꯛ ꯄꯨꯟꯁꯤꯕ ꯅꯠꯇꯦ, ꯂꯣꯏꯇꯣꯡꯕꯅꯤ, ꯅꯍꯥꯛꯅ ꯏꯃꯨꯡ ꯇꯨꯝꯅ ꯍꯥꯠꯈꯤꯕ ꯆꯥꯎꯊꯣꯏꯒꯤ ꯃꯆꯥꯅꯨꯄꯥ." ꯂꯣꯏꯇꯣꯡꯕꯒꯤ ꯋꯥꯗꯨ ꯇꯥꯕꯗ ꯅꯤꯡꯊꯧ ꯄꯨꯊꯤꯕ ꯋꯥ ꯉꯥꯡꯕ ꯐꯥꯎꯕ ꯉꯝꯗ ꯂꯦꯞꯂꯝꯕꯗꯒꯤ ꯃꯁꯤ ꯈꯖꯤꯛ ꯍꯜꯂꯤ꯫ ꯑꯃꯥꯏꯕꯤ ꯇꯝꯃꯨꯅ "ꯑꯗꯨꯗꯤ ꯃꯍꯥꯛꯅ ꯂꯥꯏꯌꯣꯟ." ꯃꯗꯨ ꯇꯥꯕꯗ ꯂꯥꯏꯌꯣꯟ ꯉꯁꯥꯏ ꯃꯈꯩ ꯃꯍꯥꯛꯀꯤ ꯈꯨꯝꯂꯤꯕ ꯃꯃꯥꯏꯗꯨ ꯍꯥꯏꯗꯣꯛꯂꯝꯃꯤ꯫ ꯑꯗꯨꯒ ꯑꯁꯨꯝꯅ ꯍꯥꯏꯔꯛꯏ "ꯑꯣꯖꯥ ꯇꯥꯃꯣ, ꯑꯩꯅ ꯍꯤꯡꯂꯝꯕꯁꯦ ꯉꯛꯄ꯭ꯔꯥ? ꯉꯁꯤꯗꯤ ꯑꯣꯖꯥꯒꯤ ꯑꯔꯣꯏꯕ ꯑꯣꯏꯔꯦ." ꯑꯁꯤ ꯍꯥꯏꯗꯨꯅ ꯇꯥꯃꯨ ꯃꯁꯤ ꯑꯃꯨꯕꯤꯅ ꯇꯝꯒꯦ ꯌꯥꯗꯕ ꯂꯩꯋꯥ ꯑꯃꯅ ꯇꯥꯃꯨꯒꯤ ꯃꯁꯥꯗ ꯁꯥꯐꯨ ꯀꯟꯅ ꯊꯥꯖꯤꯜꯂꯝꯃꯤ꯫ ꯇꯥꯃꯨ ꯃꯁꯥꯗꯨ ꯂꯩꯃꯥꯏꯗ ꯍꯥꯏꯊꯔꯝꯃꯤ꯫ ꯂꯣꯏꯇꯣꯡꯕ ꯊꯨꯅ ꯅꯤꯡꯊꯧ ꯄꯨꯊꯤꯕꯒꯤ ꯃꯅꯥꯛꯇ ꯆꯪꯁꯤꯜꯂꯒ ꯃꯍꯥꯛꯀꯤ ꯑꯊꯧꯕ ꯊꯥꯡꯁꯥꯡ ꯑꯗꯨꯅ ꯅꯤꯡꯊꯧ ꯄꯨꯊꯤꯕꯒꯤ ꯃꯉꯛ ꯀꯛꯂꯝꯃꯤ꯫ ꯑꯁꯨꯝ ꯇꯧꯅ ꯅꯨꯃꯤꯠ ꯑꯗꯨꯗꯒꯤ ꯂꯣꯏꯇꯣꯡꯕꯅ ꯂꯩꯕꯥꯛ ꯑꯗꯨꯒꯤ ꯅꯤꯡꯊꯧ ꯑꯣꯏꯔꯝꯃꯤ꯫ ꯂꯣꯏꯇꯣꯡꯕꯅ ꯅꯤꯡꯊꯧ ꯑꯣꯏꯔꯕ ꯇꯨꯡꯗꯗꯤ ꯂꯩꯕꯥꯛ ꯑꯗꯨꯗ ꯂꯩꯔꯤꯕ ꯃꯤꯌꯥꯝꯕꯨ ꯃꯍꯥꯛꯀꯤ ꯏꯃꯨꯡ ꯃꯅꯨꯡꯒꯨꯝ ꯂꯨꯅ ꯆꯥꯟꯅ ꯇꯧꯔꯝꯃꯤ ꯑꯃꯗꯤ ꯂꯩꯕꯥꯛ ꯑꯗꯨ ꯅꯣꯡꯃ ꯅꯣꯡꯃꯒꯤ ꯋꯥꯠꯇ ꯄꯥꯗꯕ ꯍꯥꯏꯕꯗꯨ ꯑꯣꯏꯈꯠꯂꯛꯂꯝꯃꯤ꯫ ꯋꯥꯠꯇ ꯄꯥꯗꯕ ꯂꯩꯕꯥꯛ ꯑꯣꯏꯗꯨꯅ ꯅꯨꯡꯉꯥꯏꯅ ꯄꯥꯟꯈꯤꯔꯝꯃꯤ꯫